ꯀ꯭ꯂꯥꯏꯃꯦꯠ ꯆꯦꯟꯖ ꯗꯤꯄꯥꯔꯠꯃꯦꯟꯠꯀꯤ ꯂꯨꯆꯤꯡ ꯄꯨꯔꯦꯟ ꯑꯣꯏꯕꯤꯔꯤꯕ ꯇꯥꯃꯣ ꯗꯁꯀꯥꯟꯇꯅ ꯏꯟꯗꯣꯝꯆꯥ ꯃꯦꯝꯇꯣꯟꯗ ꯍꯦꯟꯅ ꯂꯨꯆꯤꯡꯕꯤꯗꯅꯕ ꯍꯦꯟꯅ ꯃꯥꯏ ꯄꯥꯛꯅ ꯌꯥꯡꯁꯤꯟꯅ ꯂꯩꯕꯥꯛ ꯑꯁꯤꯒꯤꯗꯃꯛꯇ, ꯂꯩꯀꯥꯏ ꯑꯁꯤꯒꯤꯗꯃꯛꯇ꯫ ꯑꯣꯝꯕ ꯌꯥꯕ, ꯑꯣꯝꯕ ꯌꯥꯕ꯫ ꯈꯪꯆꯪ ꯆꯪꯍꯟꯕꯗꯧꯅ ꯇꯧꯍꯟꯕ꯫ ꯁꯨꯃꯥꯏꯅ ꯊꯋꯥꯏ ꯌꯥꯎꯅ ꯊꯥꯕꯁꯤꯅ ꯌꯥꯝ ꯗꯔꯀꯥꯔ ꯂꯩ꯫ ꯍꯧꯔꯣ, ꯍꯧꯔꯣ ꯑꯗꯨꯝ꯫ ꯌꯥꯅꯤꯗ, ꯅꯣꯡ ꯈꯔ ꯆꯨꯈꯤꯅꯤ꯫ ꯃꯅꯤꯡꯗ ꯂꯩ꯫ ꯁꯥꯔ, ꯍꯥꯏꯐꯦꯠꯇ ꯑꯣꯟꯈꯠꯄꯤꯔꯛꯑꯣ꯫ ꯂꯥꯏꯒꯤ ꯁꯥꯒꯗꯕ ꯄꯣꯠꯁꯤ ꯃꯅꯤꯡꯁꯦ ꯄꯨꯈ꯭ꯔꯤꯁꯦ ꯂꯥꯏ꯫ BJP ꯂꯣꯏꯅꯅ ꯗꯤꯄꯥꯔꯠꯃꯦꯟ ꯑꯩꯈꯣꯏꯒꯤ ꯑꯦꯁ ꯕꯤꯕꯦꯀꯥꯅꯟꯗꯖꯤ ꯌꯥꯝꯅ ꯁꯝꯂꯞꯅ ꯍꯥꯏꯅ ꯇꯧꯖꯔꯝꯃꯤ꯫ ꯑꯗꯨꯕꯨ ꯑꯌꯥꯝꯕ ꯑꯗꯨꯕꯨ ꯂꯨꯁꯨ ꯊꯥꯈ꯭ꯔꯦ ꯀꯟꯒꯗꯧꯔꯤꯕꯅꯣ꯫ ꯑꯗꯨ ꯃꯁꯤ ꯀꯥꯟꯅꯕ ꯀꯔꯤ ꯂꯣꯏꯅꯅ ꯉꯁꯤꯒꯤ ꯂꯩꯔꯤꯕ ꯏꯃꯥ ꯏꯕꯦꯜ ꯏꯆꯤꯟ ꯏꯅꯥꯎ ꯋꯥꯉꯥꯡꯂꯣꯏ ꯑꯣꯏꯅ ꯍꯧꯖꯤꯛ ꯃꯐꯝ ꯈꯔꯗ ꯑꯩꯈꯣꯏ ꯑꯗꯨꯝ ꯇꯧꯔꯤ, ꯑꯗꯨꯕꯨ ꯌꯥꯗꯕ ꯈꯣꯠꯇꯕꯁꯦ ꯑꯩꯈꯣꯏ, ꯍꯣꯏ, ꯉꯁꯤ ꯑꯩꯈꯣꯏ ꯃꯦꯗꯤꯌꯥꯒꯤ ꯏꯆꯤꯟ ꯏꯅꯥꯎꯅꯁꯨ ꯍꯥꯏꯕꯤꯔꯝꯃꯤ, ꯑꯩ ꯉꯁꯤꯃꯛ ꯑꯗꯨꯝ ꯆꯠꯂꯀꯥꯟꯗ ꯑꯩꯈꯣꯏ ꯑꯣꯐꯤꯁꯤꯌꯦꯜꯁꯤꯡ ꯀꯧꯔꯒ ꯑꯗꯨꯒꯤ ꯗꯤꯁꯀꯁꯟ ꯇꯧꯔꯀꯥꯟꯗ ꯀꯔꯥꯏ ꯀꯔꯥꯏ ꯌꯥꯗꯕꯅꯣ, ꯑꯩꯈꯣꯏꯒꯤ ꯚꯦꯟꯗꯤꯡ ꯃꯦꯆꯤꯟ ꯀꯩꯅꯣꯁꯤꯡ, ꯌꯨꯅꯤꯠꯁꯤꯡ ꯀꯔꯥꯏ ꯀꯔꯥꯏ ꯂꯩ, ꯑꯗꯨꯒ ꯍꯦꯟꯅ ꯍꯦꯟꯅꯁꯨ ꯑꯩꯈꯣꯏ ꯀꯩꯅꯣ ꯚꯦꯟꯗꯤꯡ ꯌꯨꯅꯤꯠꯁꯤꯡꯁꯦ ꯍꯥꯡꯗꯣꯛꯅꯕ, ꯍꯥꯏꯕꯗꯤ ꯑꯩꯈꯣꯏ ꯂꯩꯔꯤꯕ, ꯁꯝꯅ ꯍꯥꯏꯔꯒ, ꯐꯣꯔ ꯑꯦꯛꯖꯥꯝꯄꯜ, ꯊꯣꯡꯖꯨ ꯀꯦꯟꯗ꯭ꯔ ꯑꯃꯗꯤ ꯄꯦꯔꯤꯐꯦꯔꯦꯜꯒꯤ ꯀꯟꯁꯇꯤꯇ꯭ꯋꯦꯟꯁꯤꯗ ꯊꯦꯡꯅꯔꯤꯕ ꯑꯋꯥꯕꯁꯤ ꯀꯣꯡꯕꯗ ꯑꯃꯈꯛ ꯂꯩꯕꯁꯤꯅ ꯃꯔꯝ ꯑꯣꯏꯔꯀꯥꯟꯗ ꯑꯩꯈꯣꯏꯗ ꯄꯩꯁꯥ ꯊꯤꯕꯗ ꯅꯨꯡꯉꯥꯏꯇꯕ꯫ ꯑꯗꯨꯕꯨ ꯍꯧꯖꯤꯛꯇꯤ ꯑꯩꯈꯣꯏꯒꯤ ꯂꯩꯔꯤꯕ ꯁꯤꯡꯖꯃꯩ PSꯀꯤ ꯃꯌꯥꯗ ꯑꯃꯁꯨ ꯊꯝꯕꯗꯒꯤ ꯍꯦꯟꯅ ꯄ꯭ꯔꯖꯥꯗ ꯀꯟꯚꯤꯅꯤꯌꯦꯟ ꯑꯣꯏꯔꯛꯄꯁꯦ, ꯃꯁꯤ ꯃꯆꯥ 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 ꯊꯝꯃꯒ ꯍꯦꯟꯅ ꯅꯨꯡꯉꯥꯏꯅꯅꯕ, ꯑꯗꯨꯒ ꯃꯁꯤꯅ ꯀꯔꯤ ꯀꯥꯟꯅꯕ ꯂꯩꯒꯦ ꯍꯥꯏꯕ ꯃꯇꯝꯗ ꯍꯦꯟꯅ ꯀꯨꯡꯅ, ꯌꯥꯝꯅ ꯊꯝꯃꯤꯉꯩ ꯄ꯭ꯔꯖꯥꯁꯤꯡꯁꯤꯅ ꯄꯩꯁꯥ ꯊꯤꯅꯤꯡꯕꯒꯤ ꯋꯥꯈꯜ ꯑꯣꯏ꯫ ꯂꯥꯞꯅ ꯍꯦꯛ ꯆꯠꯈꯤꯕ ꯃꯇꯝꯗ ꯄꯩꯁꯥ ꯊꯤꯍꯧꯗꯕ ꯃꯇꯝꯗ, ꯀꯩꯅꯣ, month by month, year by year ꯂꯣꯟꯁꯤꯟꯈꯤꯕ ꯃꯇꯝꯗ ꯃꯁꯤꯒꯤ ꯑꯋꯥꯕ ꯂꯩꯕꯁꯤꯅ ꯏꯂꯦꯛꯇ꯭ꯔꯤꯁꯤꯇꯤ ꯗꯤꯄꯥꯔꯠꯃꯦꯟ ꯍꯥꯏꯕꯗꯤ ꯀꯝꯄꯦꯅꯤ ꯑꯅꯤꯃꯛꯇꯁꯨ ꯑꯋꯥꯕ ꯊꯦꯡꯅꯕꯗꯨ ꯊꯦꯡꯅꯗꯕ ꯅꯠꯇꯦ꯫ ꯃꯁꯤ ꯀꯣꯛꯅꯅꯕ ꯑꯩꯈꯣꯏ ꯀꯟꯅ ꯑꯗꯨꯝ ꯌꯦꯡꯁꯤꯜꯂꯒ ꯂꯩꯔꯤ꯫ ꯑꯗꯨꯝ ꯁꯣꯏꯗꯅꯃꯛꯀꯤ ꯇꯧꯔꯛꯀꯅꯤ ꯍꯥꯏꯕꯁꯤꯃ ꯑꯩ ꯊꯝꯖꯒꯦ꯫